ꯀꯩꯅꯣꯅꯦ ꯋꯥꯛꯍꯜꯂꯛꯑꯒ ꯑꯗꯨꯝ ꯒꯥꯔꯤꯗ ꯐꯝꯖꯤꯜꯂꯒ ꯂꯩꯕꯗꯣ ꯑꯗꯨꯅ ꯍꯛꯆꯥꯡꯁꯤ ꯈꯔ ꯋꯦꯠꯁꯤ ꯈꯔ ꯍꯦꯟꯒꯠꯂꯛꯑꯦ ꯍꯥꯏꯇꯥꯔꯦ ꯑꯗꯨꯅ ꯉꯥꯏꯍꯥꯛꯇꯪ ꯑꯩꯈꯣꯏ ꯊꯥꯡꯃꯩꯕꯟꯒꯤ ꯆꯩꯔꯥꯎ ꯆꯤꯡ ꯑꯁꯣꯝꯗ ꯍꯥꯏꯖꯤꯜꯂꯛꯑ ꯀꯥꯟꯁꯤꯗ ꯆꯤꯡꯁꯤ ꯀꯥꯈꯠꯂꯛꯑꯦ ꯋꯥꯛꯀꯤꯡ ꯑꯣꯏꯅ ꯑꯗꯨꯒ ꯁꯤ ꯂꯩꯔꯤꯕ ꯑꯩꯈꯣꯏꯒꯤ ꯑꯣꯅꯔꯦꯕꯜ ꯁꯤ ꯑꯦꯝ ꯄꯥꯕꯨꯡ ꯕꯤꯔꯦꯟꯅ ꯂꯤꯡꯈꯠꯄꯤꯕ ꯊꯝꯕꯤꯕ ꯑꯣꯄꯟ ꯖꯤꯝꯁꯤꯗ ꯉꯥꯛꯇꯪ ꯑꯩꯈꯣꯏꯁꯤ ꯋꯥꯔꯝ ꯑꯞ ꯇꯧꯔꯒ ꯑꯦꯛꯁꯔꯁꯥꯏꯁ ꯉꯥꯛꯇꯪ ꯇꯧꯔꯤ ꯍꯥꯏꯇꯥꯔꯦ ꯃꯐꯝꯁꯤꯒꯤ ꯑꯀꯣꯏꯕꯁꯨ ꯉꯥꯛꯇꯪ ꯎꯍꯟꯖꯔꯛꯀꯦ ꯃꯌꯥꯝ ꯄꯥꯏꯔꯛꯑꯣꯁꯦ ꯑꯀꯣꯏꯕꯁꯤ ꯌꯦꯡꯕꯤꯌꯨ ꯃꯌꯥꯝ ꯃꯩꯁꯦ ꯁꯦ ꯄꯨꯟꯁꯤꯕꯣ فضل فزاركم سردال اشرم